NSCN-IMꯅ ꯐꯣꯡꯗꯣꯔꯛꯂꯤꯕ ꯋꯥꯐꯝ, ꯀꯨꯀꯤ ꯃꯤꯂꯤꯇꯦꯟꯠꯁꯤꯡꯅ ꯃꯥꯡꯖꯧꯅꯅ ꯈꯨꯖꯤꯜ ꯊꯧꯔꯥꯡ ꯇꯧꯗꯨꯅ ꯂꯤꯇꯥꯟꯒꯤ ꯊꯧꯗꯣꯛ ꯑꯁꯤ ꯊꯣꯛꯍꯟꯈꯤꯕꯅꯤ ꯍꯥꯏꯕ ꯋꯥꯐꯝ ꯑꯃ ꯂꯥꯛꯂꯤꯕꯁꯤ, ꯑꯣꯖꯥꯒꯤ ꯃꯤꯠꯌꯦꯡꯗ ꯂꯤꯇꯥꯟꯒꯤ ꯊꯧꯗꯣꯛꯁꯤ ꯀꯔꯝꯅ ꯌꯦꯡꯕꯤ ꯍꯥꯏꯕꯗꯨ ꯍꯥꯏꯐꯦꯠꯇꯪ ꯊꯝꯕꯤꯌꯨ, ꯁꯥꯔ꯫ ꯇꯁꯦꯡꯅ ꯊꯝꯖꯒꯦ, ꯃꯁꯤꯗꯤ ꯃꯈꯣꯏꯅ ꯀꯨꯀꯤꯒꯤ ꯃꯥꯏꯈꯨꯝ ꯎꯞꯄ ꯀꯥꯟꯗ ꯆꯠꯊꯔꯛꯏꯕ ꯂꯥꯟꯖꯪ ꯃꯌꯥꯝꯒꯤ ꯃꯅꯨꯡꯒꯤ ꯄꯥꯔꯠ ꯑꯃꯅꯦ ꯑꯗꯨꯝ ꯂꯧꯕ ꯇꯥꯕꯅꯤ꯫ ꯃꯔꯝꯗꯤ ꯉꯥꯎꯁꯟꯅꯕ ꯃꯤꯁꯒꯥꯏꯗꯦꯗ ꯌꯨꯠ ꯃꯌꯥꯝ ꯑꯃ ꯆꯤꯡꯒꯤ ꯖꯒꯥꯁꯤꯡꯗ ꯃꯌꯥꯝ ꯂꯩꯔꯦ꯫ ꯏꯟ ꯄꯥꯔꯇꯤꯀꯨꯂꯔ ꯍꯥꯏ ꯀꯥꯟꯗ ꯀꯨꯀꯤ ꯀꯝꯃꯨꯅꯤꯇꯤꯗꯅ ꯍꯦꯟꯅ ꯃꯁꯤꯡ ꯌꯥꯝꯅ ꯌꯥꯎꯒꯅꯤ꯫ ꯃꯔꯝꯗꯤ ꯀꯩꯅꯣꯗ ꯏꯂꯤꯒꯦꯜꯂꯤ ꯏꯟꯐ꯭ꯂꯛꯁ ꯇꯧꯁꯤꯜꯂꯛꯄ ꯏꯂꯤꯒꯦꯜ ꯏꯃꯤꯒ꯭ꯔꯦꯟꯠꯁ, ꯑꯗꯨꯒ ꯅꯥꯔꯀꯣ ꯇꯦꯔꯣꯔꯤꯁꯠꯁꯤꯡꯅ ꯁ꯭ꯄꯣꯟꯁꯔ ꯇꯧꯕꯅꯦꯅ ꯑꯩꯈꯣꯏꯅ ꯈꯪꯅ ꯂꯩꯕ ꯋꯥꯐꯝꯗꯨꯅꯤ꯫ ꯑꯗꯨꯒ ꯉꯔꯥꯡꯒꯤꯗ ꯑꯩꯈꯣꯏꯅ ꯇꯁꯦꯡꯅ ꯌꯥꯝꯅ ꯅꯣꯛꯅꯤꯡꯕ ꯊꯧꯗꯣꯛꯁꯤ ꯂꯤꯇꯥꯟꯒꯤ ꯏꯟꯁꯤꯗꯦꯟꯁꯀꯤꯁꯦ ꯍꯥꯟꯅ ꯊꯝꯖꯔꯛꯀꯦ꯫ ꯇꯁꯦꯡꯅ ꯂꯤꯇꯥꯟꯒꯤ ꯊꯧꯗꯣꯛꯁꯤ ꯊꯣꯛꯑꯕ ꯃꯇꯨꯡꯗ ꯑꯩꯈꯣꯏ ꯇꯁꯦꯡꯅ ꯍꯥꯏꯔꯒꯗꯤ ꯑꯩꯈꯣꯏ ꯏꯟꯇꯔꯅꯦꯠ ꯁꯠ ꯗꯥꯎꯟ ꯇꯧꯈ꯭ꯔꯦ꯫ ꯑꯗꯨꯒ ꯃꯁꯤꯒꯤ ꯇꯧꯈꯤꯕ ꯄꯣꯠꯁꯤꯒꯤ ꯃꯇꯨꯡ ꯏꯟꯅ ꯍꯧꯖꯤꯛ ꯑꯩꯈꯣꯏ ꯅ꯭ꯌꯨꯁꯄꯦꯄꯔꯗ, ꯑꯗꯨꯒ ꯇꯁꯦꯡꯅ ꯁꯣꯁꯤꯌꯦꯜ ꯃꯤꯗꯤꯌꯥꯒꯤ ꯄ꯭ꯂꯦꯠꯐꯣꯝꯁꯤꯡꯗ, ꯇꯣꯉꯥꯟ ꯇꯣꯉꯥꯟꯕ ꯋꯥꯠꯁꯑꯦꯞ ꯒ꯭ꯔꯨꯞꯁꯤꯡꯗ ꯑꯗꯨꯒꯨꯝꯕ ꯇꯣꯉꯥꯟ ꯇꯣꯉꯥꯟꯕ ꯅꯨꯡꯉꯥꯏꯇꯕ, ꯍꯦꯟꯅ ꯃꯩ ꯆꯥꯛꯏꯉꯩꯗ ꯊꯥꯎ ꯍꯩꯖꯤꯟꯕꯒꯤ ꯄꯣꯠ ꯃꯥꯟꯕ ꯄꯣꯠ ꯃꯌꯥꯝꯗꯨꯗꯤ ꯃꯗꯨꯃꯛꯇꯤ ꯀꯟꯇ꯭ꯔꯣꯜ ꯇꯧꯈ꯭ꯔꯦ꯫ ꯑꯗꯨꯒ ꯃꯁꯤꯒꯤ ꯄꯣꯠꯁꯤꯗ ꯑꯩꯈꯣꯏꯅ ꯁꯨꯝ ꯊꯦꯡꯅꯔꯛꯄ, ꯅꯩꯅꯔꯛꯄ ꯃꯌꯥꯝ ꯇꯥꯕ ꯃꯇꯝꯗ, ꯃꯁꯤ ꯁꯨꯞꯅꯒꯤ ꯌꯨ ꯉꯥꯎꯕ ꯈꯔ ꯈꯠꯅꯔꯒ ꯃꯗꯨꯗꯒꯤ ꯑꯃꯨꯛ ꯂꯩꯀꯥꯏ ꯑꯣꯏꯔꯁꯨ ꯂꯩꯀꯥꯏꯗꯒꯤ ꯃꯗꯨ ꯌꯥꯝꯅ ꯑꯦꯁꯀꯦꯂꯦꯠ ꯁꯨꯝ ꯇꯧꯊꯣꯔꯛꯄ ꯄꯣꯠ ꯑꯃꯁꯨ ꯑꯣꯏꯅ ꯎꯏ꯫ ꯑꯗ ꯑꯩꯈꯣꯏꯅ ꯉꯛꯏꯕꯁꯦ, ꯑꯩꯈꯣꯏꯒꯤ ꯁꯤꯟꯁ ꯑꯩꯈꯣꯏꯒꯤ 2023ꯒꯤ ꯃꯦ 3ꯗ ꯑꯗꯨꯝꯕ, ꯑꯗꯨꯗꯒꯤ ꯌꯥꯝꯅ ꯄꯥꯛ ꯆꯥꯎꯅ ꯆꯨꯔꯆꯥꯟꯄꯨꯔꯒꯤ ꯖꯒꯥꯗꯒꯤ ꯑꯦꯁꯀꯦꯂꯦꯠ ꯇꯧꯔꯛꯑꯒ ꯇꯣꯔꯕꯨꯡ ꯕꯪꯒ꯭ꯂꯥ ꯑꯗꯨꯋꯥꯏꯗ ꯀꯪꯕꯥꯏ ꯇꯧꯈꯤꯕ ꯃꯌꯥꯝꯁꯤꯡꯗꯨꯗꯗꯤ ꯑꯩꯈꯣꯏ ꯇꯁꯦꯡꯅ ꯉꯔꯥꯡ ꯑꯩꯈꯣꯏ ꯇꯁꯦꯡꯅ ꯂꯛꯁꯃꯟ ꯍꯥꯎꯀꯤꯞꯅ ꯃꯗꯨꯒꯤ ꯀꯣꯟꯗꯣꯂꯦꯟꯁ ꯃꯦꯁꯦꯖ ꯑꯦꯁꯀꯦꯂꯦꯠ ꯇꯧꯗꯅꯕ ꯈꯣꯠꯇꯅꯕ, ꯃꯗꯨ ꯅꯨꯡꯉꯥꯏꯇꯅꯕ ꯊꯣꯛꯍꯟꯒꯨꯝꯁꯤ ꯃꯈꯥ ꯇꯥꯅ ꯑꯗꯨ ꯑꯣꯏꯅ ꯊꯣꯛꯂꯛꯏꯕ, then ꯀꯨꯀꯤ ꯕꯦꯞꯇꯤꯁ ꯀꯟꯚꯦꯟꯁꯟ ꯊꯣꯛꯂꯛꯏꯕ, KNOBꯅ ꯊꯣꯛꯂꯛꯏꯕ, ꯑꯗꯩ ꯌꯪ ꯀꯨꯀꯤ ꯒꯥꯏꯁꯅ ꯊꯣꯛꯂꯛꯏꯕ ꯄꯣꯠ ꯃꯦꯁꯦꯖ ꯃꯌꯥꯝꯁꯤ, ꯃꯗꯨꯒꯤ ꯀꯩꯅꯣ ꯃꯌꯥꯝꯁꯤ ꯃꯗꯨꯒꯤ ꯃꯇꯝꯗ ꯀꯔꯤꯒꯤ ꯊꯣꯛꯈꯤꯗꯕꯅꯣ ꯍꯥꯏꯁꯦ ꯑꯆꯧꯕ ꯋꯥꯍꯪ ꯑꯃꯅꯤ꯫ ꯑꯗꯨꯅ KNOB ꯑꯗꯨꯒ ꯂꯦꯠꯁꯃꯥꯡ ꯍꯥꯎꯀꯤꯞ ꯑꯣꯔ ꯄꯥꯎꯂꯤꯂꯟ ꯍꯥꯎꯀꯤꯞ ꯃꯈꯣꯏꯁꯤ ꯀꯅꯥꯅꯣ ꯍꯥꯏꯕꯁꯤ ꯀꯨꯞꯅ ꯃꯈꯣꯡ ꯃꯔꯤ ꯃꯈꯣꯡ ꯑꯃ, ꯑꯗꯨꯒ ꯃꯈꯣꯏꯅ ꯃꯁꯤꯒꯤ ꯃꯩ ꯆꯥꯛꯄ ꯍꯧꯕ ꯃꯇꯝꯗ ꯃꯈꯣꯏ ꯀꯗꯥꯏꯗ ꯂꯩꯈꯤ ꯍꯥꯏꯕ ꯄꯣꯠꯁꯤꯡꯁꯦ ꯑꯩꯈꯣꯏꯅ ꯃꯁꯤꯒꯤ ꯄꯣꯠꯁꯦ ꯑꯩꯈꯣꯏ ꯈꯟꯅꯕ ꯌꯥꯏ꯫ ꯍꯧꯖꯤꯛ ꯂꯩꯔꯤꯕ ꯄꯣꯠꯁꯤ ꯃꯅꯤꯄꯨꯔꯒꯤ ꯌꯦꯜꯍꯧꯃꯤꯒ ꯑꯗꯨꯒ ꯇꯁꯦꯡꯅ ꯃꯅꯤꯄꯨꯔꯗ ꯈꯨꯟꯗꯥꯔꯤꯕ ꯌꯦꯜꯍꯧꯃꯤꯁꯤꯡꯒ ꯃꯄꯥꯟꯗꯒꯤ ꯆꯪꯁꯤꯜꯂꯛꯄ so called illegal immigrants or refugeesꯁꯤꯡ, ꯃꯗꯨꯒꯤ ꯀꯨꯀꯤꯒꯤ ꯃꯥꯏꯈꯨꯝ ꯎꯞꯄꯒ ꯂꯩꯕ ꯀꯥꯡꯕꯨꯁꯤꯡꯗꯨꯒꯤ ꯃꯔꯛꯇ ꯊꯣꯛꯄ ꯄꯣꯠ ꯑꯃꯗꯨ ꯇꯁꯦꯡꯅ ꯍꯥꯏꯔꯒꯗꯤ ꯃꯁ꯭ꯋꯥꯏꯁꯤꯗ ꯀꯔꯤꯒꯨꯝꯕ ꯂꯤꯇꯥꯟꯒꯤ ꯄꯣꯠꯁꯤꯅ ꯁꯨꯝ ꯍꯦꯟꯅ ꯍꯦꯟꯅ ꯑꯦꯁꯀꯦꯂꯦꯠ ꯇꯧꯊꯣꯔꯛꯑꯀꯥꯟꯗ ꯀꯝꯃꯨꯅꯤꯇꯤ ꯑꯅꯤ, ꯀꯨꯀꯤꯒ ꯅꯥꯒꯥꯒ ꯃꯃꯥꯡꯗ ꯊꯣꯛꯈꯤꯕ ꯑꯥꯔꯂꯤ 90sꯇ, 1992, 94 ꯑꯗꯨꯋꯥꯏꯗ ꯍꯧꯔꯒ ꯌꯥꯝ ꯁꯥꯡꯅ ꯊꯣꯛꯈꯤꯕ ꯄꯣꯠ ꯑꯗꯨꯃꯥꯏꯅ ꯇꯧꯔꯒꯗꯤ ꯃꯈꯣꯏꯁꯤ ꯃꯔꯛꯇ ꯁꯣꯏꯗꯅ ꯆꯠꯄ ꯂꯩꯔꯅꯤ꯫ ꯑꯗꯨꯒ ꯂꯣ ꯑꯦꯟꯐꯣꯔꯁꯤꯡ ꯑꯦꯖꯦꯟꯁꯤꯁ ꯍꯥꯏꯅ ꯂꯩꯔꯤꯕꯁꯤꯡꯁꯤꯒꯤ, ꯀꯩꯅꯣꯗ ꯑꯩꯈꯣꯏꯅ ꯁ꯭ꯇꯦꯠꯀꯤ ꯐꯣꯔꯁ ꯑꯣꯏꯒꯦꯔꯥ, ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯑꯣꯏꯒꯦꯔꯥ, ꯃꯈꯣꯏꯒꯤ ꯋꯤꯛꯅꯦꯁꯇꯨ ꯑꯩꯈꯣꯏꯅ ꯁ꯭ꯋꯥꯏꯗ ꯆꯞ ꯆꯥꯅ ꯎꯏ꯫ ꯑꯗꯨꯒ ꯂꯦꯛ ꯑꯣꯐ ꯒꯨꯗ ꯒꯚꯔꯅꯦꯟꯁ ꯑꯗꯨꯒ ꯑꯦꯗꯃꯤꯅꯤꯁꯇ꯭ꯔꯦꯁꯟꯗ ꯐꯦꯜ ꯑꯣꯏꯕꯒꯤ ꯃꯆꯥꯛꯇꯨꯃ ꯑꯩꯈꯣꯏꯅ ꯉꯁꯤ ꯎꯏ꯫ ꯑꯗꯨꯒ ꯑꯩꯅ ꯊꯝꯖꯅꯤꯡꯉꯤꯗꯤ, ꯂꯆꯃꯥꯟꯒꯤ ꯊꯝꯃꯛꯄ ꯄꯣꯠ ꯑꯃꯗ ꯉꯁꯤ ꯈꯕꯔꯗ ꯍꯥꯞꯄꯛꯏꯕꯁꯦ, ꯑꯩꯈꯣꯏ ꯃꯁꯤ ꯌꯥꯝꯅ ꯅꯩꯅꯅꯤꯡꯉꯥꯏ ꯑꯣꯏꯕ, ꯑꯗꯨꯒ ꯌꯥꯝꯅ ꯅꯣꯛꯅꯤꯡꯕꯁꯨ ꯐꯥꯎꯕ ꯄꯣꯠ ꯑꯃꯈꯛ ꯌꯥꯎꯋꯤ꯫ ꯃꯔꯝꯗꯤ ꯑꯩꯈꯣꯏꯅ ꯀꯥꯡꯕꯥꯏꯁꯤꯗꯒꯤꯅ ꯑꯩꯈꯣꯏꯒꯤ ꯀꯩꯁꯟ ꯂꯥꯏꯁꯪ, ꯑꯗꯨꯒ ꯇꯁꯦꯡꯅ ꯇꯨꯏꯕꯣꯡꯕꯣꯛ ꯃꯗꯨꯒꯤ ꯖꯒꯥꯗ ꯂꯩꯔꯤꯕ ꯑꯦꯔꯤꯌꯥꯗꯨ ꯀꯨꯀꯤ ꯗꯣꯃꯤꯅꯦꯇꯦꯗ ꯑꯦꯔꯤꯌꯥꯅꯤ, ꯆꯨꯔꯆꯥꯟꯄꯨꯔꯒꯤ ꯀꯩꯅꯣ ꯃꯅꯨꯡ ꯆꯪꯉꯁꯨ, ꯃꯗꯨ ꯍꯣꯠꯁ꯭ꯄꯣꯠ ꯑꯣꯏꯅ ꯑꯩꯈꯣꯏ ꯁꯤꯟꯁ 3rd May 2023ꯗꯒꯤ ꯍꯧꯔꯛꯏꯕ ꯄꯣꯠꯇꯨꯒꯤ, ꯃꯗꯨꯒꯤ ꯆꯨꯔꯆꯥꯟꯄꯨꯔ ꯃꯅꯨꯡꯗ ꯂꯩꯔꯤꯕ ꯄꯣꯠꯇꯨꯗ, ꯃꯗꯨꯒꯤ ꯁꯥꯏꯀꯣꯠ ꯑꯦꯁꯦꯝꯕ꯭ꯂꯤ ꯀꯣꯟꯁꯇꯤꯇ꯭ꯌꯨꯟꯁꯤꯗꯒꯤ ꯀꯅꯥ ꯀꯥꯏ? ꯄꯥꯎꯔꯤꯔꯥꯝ ꯍꯥꯎꯀꯤꯞ, ꯖꯦꯂꯦꯡꯔꯣꯡꯒꯤ ꯏ ꯍꯥꯏꯔꯤꯕ, ꯖꯦꯂꯦꯡꯔꯣꯡꯒꯤ ꯄ꯭ꯔꯣꯖꯦꯛ ꯇꯧꯔꯤꯕ, separate administration, separate legislative power ꯑꯗꯨꯗꯨ ꯇꯧꯔꯤꯕ, then Henglep ACꯗꯒꯤ ꯂꯆꯃꯥꯟ ꯍꯥꯎꯀꯤꯞ, ꯃꯗꯨꯒꯤ ꯄꯣꯠꯇꯨ ꯃꯈꯣꯏꯁꯤꯡꯁꯤ KNOꯒꯤ ꯁ꯭ꯇ꯭ꯔꯣꯡ ꯍꯣꯜ ꯑꯣꯏꯕ ꯖꯒꯥꯅꯤ ꯍꯥꯏꯅ ꯍꯥꯏꯕꯁꯤ ꯃꯌꯥꯝꯅ ꯈꯪꯉꯕ꯫ ꯀꯨꯀꯤ ꯂꯥꯜꯍꯧꯕꯗ KNO ꯍꯥꯏꯔꯤꯕ, ꯀꯨꯀꯤ ꯅꯦꯁꯅꯦꯜ ꯑꯣꯔꯒꯅꯥꯏꯖꯦꯁꯟ ꯍꯥꯏꯔꯤꯕ KNOB ꯑꯗꯨ ꯉꯔꯥꯡ ꯊꯣꯛꯂꯛꯏꯕ ꯄꯣꯠ ꯃꯈꯣꯏꯒꯤ ꯑꯣꯏꯔꯦ꯫ ꯑꯗꯨꯗꯤ ꯃꯇꯝꯗꯨꯗ ꯃꯈꯣꯏꯒꯤ ꯖꯒꯥꯗꯨꯗ ꯉꯁꯤ ꯏꯔꯥꯡ ꯊꯣꯛꯍꯜꯂꯦ꯫ ꯑꯗꯨꯒ ꯅꯍꯥꯟ ꯑꯃꯨꯛ ꯑꯩꯈꯣꯏꯅ ꯇꯥꯔꯤꯛ 4ꯗ, ꯑꯩꯈꯣꯏ ꯐꯦꯕ꯭ꯔꯨꯋꯥꯔꯤ 4ꯗ ꯑꯩꯈꯣꯏꯅ ꯑꯩꯈꯣꯏꯒꯤ ꯀꯩꯅꯣꯒꯤ, ꯑꯩꯈꯣꯏ ꯒꯚꯔꯟꯃꯦꯟ ꯁꯦꯝꯕꯒꯤ ꯄꯣꯠ ꯑꯃ ꯆꯠꯊꯔꯛꯄ ꯃꯇꯝꯗꯁꯨ ꯑꯗꯨꯗꯒꯤ ꯍꯧꯅ ꯃꯔꯤ ꯃꯔꯤ ꯆꯨꯔꯆꯥꯟꯄꯨꯔꯗ ꯍꯧꯈꯤꯕ ꯖꯒꯥꯗꯣ ꯀꯔꯥꯏꯋꯥꯏꯗꯅꯣ? ꯑꯗꯨꯗꯤ ꯑꯩꯈꯣꯏꯅ ꯃꯁꯤꯒꯤ ꯄꯣꯠ ꯃꯌꯥꯝꯁꯤ ꯀꯗꯥꯏꯗ ꯍꯥꯏ ꯀꯥꯟꯗ ꯁꯦꯝꯖꯤꯟ ꯁꯥꯖꯤꯜꯂꯒ ꯁꯥꯒꯠꯂꯛꯄ ꯍꯤꯁꯇ꯭ꯔꯤ ꯑꯃꯈꯛ, ꯑꯦꯡꯒ꯭ꯂꯣ ꯀꯨꯀꯤ ꯋꯥꯔ ꯒꯦꯠ 1917, 1919 ꯍꯥꯏꯕ ꯄꯣꯠꯁꯤ, ꯃꯁꯤꯒꯤ ꯄꯣꯠꯁꯤꯗꯒꯤ ꯍꯧꯔꯀꯥꯟꯗ ꯃꯗꯨ ꯃꯩ ꯊꯥꯏ ꯊꯥꯗꯦꯅ ꯇꯧꯔꯛꯄ ꯄꯣꯠꯇꯨꯗ ꯍꯧꯖꯤꯛꯇꯤ ꯑꯩꯈꯣꯏꯅ ꯂꯆꯃꯥꯟ ꯑꯣꯏꯅ ꯇꯧꯔꯤꯕ ꯄꯣꯠ ꯅꯠꯇ꯭ꯔꯒ ꯄꯥꯎꯔꯤꯔꯥꯝ ꯑꯣꯏꯅ ꯇꯧꯔꯤꯕ ꯄꯣꯠꯁꯤ ꯃꯄꯥꯟ ꯊꯣꯛꯂꯛꯑꯦ꯫ ꯇꯨꯏꯕꯦꯡ ꯇꯨ ꯀꯥꯡꯕꯥꯏ ꯑꯦꯔꯤꯌꯥꯁꯤꯗ ꯉꯁꯤ ꯑꯩꯈꯣꯏꯅ ꯁꯨꯝꯕ ꯃꯁꯤꯒꯤ ꯑꯦꯗꯃꯤꯅꯤꯁꯇ꯭ꯔꯦꯇꯤꯚ ꯀꯟꯚꯤꯅꯤꯌꯦꯟꯁ ꯉꯁꯤ ꯀꯔꯤꯒꯤ ꯂꯩꯇꯕꯅꯣ ꯍꯥꯏ ꯀꯥꯟꯗ ꯑꯗꯨꯝ ꯃꯩꯈꯦꯠ ꯆꯨꯔ ꯆꯨꯔ ꯂꯩꯕ ꯃꯣꯏ ꯈꯔ ꯂꯩꯕꯁꯤꯅꯅꯦ ꯑꯩꯈꯣꯏ ꯂꯧꯋꯤ꯫ ꯑꯗꯨꯅ ꯁꯤꯒꯤ ꯄꯣꯠ ꯃꯌꯥꯝꯁꯤꯗ ꯑꯩꯈꯣꯏꯒꯤ ꯀꯨꯀꯤꯒꯤ CSO ꯈꯔꯒ KNOꯒ ꯃꯗꯨꯅ ꯀꯥꯡꯕꯥꯏ ꯇꯨ ꯇꯨꯏꯕꯣꯡ ꯑꯦꯔꯤꯌꯥ ꯖꯒꯥꯁꯤꯡꯁꯤꯗ ꯉꯁꯤꯒꯤ ꯅꯩꯔꯛꯄ ꯄꯣꯠ ꯃꯌꯥꯝꯗꯨꯗ ꯃꯗꯨꯒꯤ ꯄꯣꯠ ꯃꯌꯥꯝꯁꯤꯡꯗꯣ ꯉꯁꯤ ꯑꯩꯈꯣꯏꯅ ꯎꯗꯕ ꯌꯥꯔꯣꯏ ꯁ꯭ꯋꯥꯏ ꯇꯧꯔꯛꯄ ꯃꯇꯝꯗ꯫ ꯑꯗꯨꯅ ꯃꯁꯤꯒꯤ ꯄꯣꯠꯁꯤ ꯀꯔꯤꯅꯣ ꯍꯥꯏ ꯀꯥꯟꯗ ꯉꯔꯥꯡ ꯅꯍꯥꯟꯒꯤ ꯑꯩꯈꯣꯏꯒꯤ ꯃꯤꯗꯤꯌꯥꯒꯤ ꯃꯗꯨꯒꯤ ꯀꯩꯅꯣꯗ ꯀꯣꯚꯔꯦꯖꯇꯒꯤ ꯂꯧꯈꯠꯂꯒ ꯄꯤꯔꯛꯄ ꯗꯥꯇꯥ ꯑꯃꯈꯛꯇ ꯑꯩꯈꯣꯏꯒꯤ ꯁꯤꯟꯁ 2nd November 2025ꯇꯒꯤ ꯍꯧꯔꯒ 9 ꯐꯦꯕ꯭ꯔꯨꯋꯥꯔꯤ 2026 ꯁꯣꯝꯗꯒꯤ ꯊꯥ 3ꯒꯤ ꯃꯅꯨꯡꯗ ꯄꯨꯂꯤꯁꯅ 2600 acres of opium field ꯃꯗꯨꯒꯤ ꯄꯣꯠꯇꯣ ꯑꯩꯈꯣꯏꯅ ꯃꯗꯨꯒꯤ ꯄꯣꯠꯇꯣ ꯗꯦꯁꯇ꯭ꯔꯣꯏ ꯇꯧꯈ꯭ꯔꯦ ꯍꯥꯏꯕ ꯄꯣꯠꯅꯦ꯫ ꯑꯗꯨ ꯇꯥꯔꯒꯗꯤ ꯃꯁꯤꯒꯤ ꯄꯣꯠꯁꯦ ꯑꯩꯈꯣꯏꯅ ꯄꯩꯁꯥ ꯑꯣꯏꯅ ꯀꯥꯜꯀꯨꯂꯦꯠ ꯇꯧꯔꯀꯥꯟꯗ ꯑꯩꯈꯣꯏꯒꯤ 260-70 ꯀ꯭ꯔꯣꯔꯒꯤ ꯄꯩꯁꯥ ꯑꯣꯏ ꯍꯥꯏꯕ ꯄꯣꯠ ꯑꯃ, ꯁ꯭ꯇꯦꯠꯃꯦꯟ ꯑꯃ ꯉꯔꯥꯡ ꯑꯩꯈꯣꯏ ꯁ꯭ꯋꯥꯏꯗ ꯊꯥꯒꯠꯂꯛꯑꯦ꯫ ꯑꯗꯨꯅ ꯑꯩꯈꯣꯏ ꯁꯤ ꯒꯚꯔꯟꯃꯦꯟꯠꯒꯤ ꯐꯣꯔꯃꯦꯁꯟꯁꯤ ꯍꯧꯔꯛꯄ ꯃꯇꯝꯗ ꯑꯦꯅꯤ ꯀꯨꯀꯤ ꯇ꯭ꯔꯥꯏꯕꯀꯤ ꯃꯥꯏꯈꯨꯝ ꯎꯞꯄꯤꯕ ꯀꯥꯡꯕꯨ, ꯑꯗꯒꯤ ꯑꯩꯈꯣꯏ ꯃꯅꯨꯡꯗ ꯆꯜꯂꯤꯕ ꯀꯥꯡꯕꯨ, ꯀꯨꯀꯤꯒꯤ ꯃꯥꯏꯈꯨꯝ ꯎꯞꯄ ꯂꯩꯔꯤꯕ ꯀꯥꯡꯕꯨ, then ꯑꯩꯈꯣꯏꯅ ꯍꯧꯖꯤꯛ ꯑꯩ ꯋꯥꯏꯐꯩꯅꯤ, ꯑꯩ ꯃꯥꯅꯤ, ꯑꯩ ꯊꯥꯗꯧꯅꯤ, ꯑꯩ ꯄꯥꯏꯇꯦꯅꯤ ꯍꯧꯖꯤꯛ ꯊꯣꯛꯂꯛꯄ ꯍꯧꯔꯤꯕ ꯃꯌꯥꯝꯁꯤꯡꯁꯤꯒꯤ ꯃꯅꯨꯡꯗ ꯃꯅꯤꯄꯨꯔꯗ ꯃꯁꯤꯒꯤ ꯀꯨꯀꯤ ꯅꯥꯒꯥ ꯀ꯭ꯂꯥꯁ, ꯀꯨꯀꯤ ꯃꯩꯇꯩ ꯀ꯭ꯂꯥꯁ ꯍꯥꯏꯅ ꯇꯥꯍꯟꯅꯕ ꯄꯣꯠ ꯁꯤꯜꯂ ꯁꯤꯜꯂꯒ ꯂꯥꯛꯏꯕ ꯄ꯭ꯔꯣꯛꯁꯤ ꯑꯦꯖꯦꯟꯠꯁꯤꯡ ꯑꯣꯏꯔꯤꯕ ꯀꯥꯡꯕꯨꯁꯤꯡꯁꯤꯒꯤ ꯊꯧꯑꯣꯡꯁꯤꯡꯁꯦ, ꯃꯁꯤꯒꯤ ꯄꯣꯠꯁꯤ ꯌꯥꯔꯣꯏ ꯍꯥꯏꯕ ꯄꯣꯠꯁꯤ ꯊꯥꯗꯧ ꯀꯝꯃꯨꯅꯤꯇꯤꯅ ꯏꯍꯥꯟ ꯍꯥꯟꯅ ꯊꯣꯛꯂꯛꯑꯒ ꯁꯤꯟꯁ 1987ꯗꯒꯤ ꯍꯧꯔꯒ ꯃꯗꯨꯒꯤ ꯄ꯭ꯔꯣꯇꯦꯁ ꯇꯧꯔꯒ ꯑꯦꯅꯤ ꯀꯨꯀꯤ ꯇ꯭ꯔꯥꯏꯕ ꯂꯧꯊꯣꯛꯀꯗꯕꯅꯤ꯫ ꯃꯁꯤ ꯑꯩꯈꯣꯏꯅ ꯏꯟꯗꯤꯌꯥꯗ ꯃꯔꯖ ꯇꯧꯔꯒ ꯃꯅꯤꯄꯨꯔꯅ ꯇꯤꯟꯈꯤꯕ ꯄꯥꯔꯁꯤ ꯁ꯭ꯇꯦꯠ ꯑꯣꯏꯅ ꯂꯩꯔꯤꯉꯩ ꯃꯇꯝꯗ ꯃꯗꯨꯒꯤ ꯄꯣꯠꯇꯨ 1956ꯇ, ꯃꯗꯨꯒꯤ ꯃꯃꯥꯡꯗ ꯂꯩꯔꯝꯕꯗꯨꯗꯤ 1949ꯗ 53 ꯐꯥꯎ ꯂꯩꯔꯝꯕꯗꯣ 1956ꯇ ꯄꯥꯔꯂꯥꯃꯦꯟꯠꯅ ꯂꯧꯊꯣꯛꯈ꯭ꯔꯕ ꯄꯣꯠ ꯑꯦꯅꯤ ꯀꯨꯀꯤ ꯇ꯭ꯔꯥꯏꯕꯁꯦ 2003ꯗ ꯔꯤꯏꯟꯁꯔꯠ ꯇꯧꯁꯤꯜꯂꯛꯑꯦ꯫ ꯃꯗꯨ ꯔꯤꯏꯟꯁꯔꯠ ꯇꯧꯔꯛꯇ꯭ꯔꯤꯉꯩ ꯃꯃꯥꯡꯗ ꯀꯅꯥꯅ ꯇꯧꯏ? ꯑꯩꯈꯣꯏꯅ ꯁꯣ ꯀꯣꯜ ꯅꯥꯒꯥꯒꯤ ꯑꯝꯕ꯭ꯔꯦꯂꯥ ꯇꯨꯞꯄꯗ ꯌꯥꯎꯔꯕ ꯇꯥꯡꯈꯨꯜꯗꯒꯤ ꯀꯥꯔꯛꯄ ꯌꯥꯝꯅ ꯃꯃꯤꯡ ꯂꯩꯕ ꯔꯤꯅꯥꯎꯟ ꯄꯣꯂꯤꯇꯤꯁꯤꯌꯟ, ꯑꯩꯈꯣꯏꯒꯤ ꯇꯁꯦꯡꯅ ꯍꯥꯏꯔꯒꯗꯤ ꯂꯩꯈꯤꯗ꯭ꯔꯕ ꯄꯥꯕꯨꯡ ꯔꯤꯁꯥꯡ ꯀꯩꯁꯤꯡ ꯃꯇꯝꯗꯒꯤ ꯑꯃꯨꯛ ꯔꯤꯀꯃꯦꯟꯗꯦꯁꯟ ꯇꯧꯅꯕ, ꯃꯁꯤ ꯏꯈꯠꯅꯕ ꯈꯣꯠꯅꯕ ꯁꯦꯝ ꯁꯥꯔ ꯂꯥꯛꯄꯗꯨꯅ 2003ꯗ ꯃꯗꯨꯗ ꯄꯥꯕꯨꯡ ꯑꯣꯏꯕ ꯄꯤꯔꯤꯌꯠꯇ ꯃꯁꯤꯒꯤ ꯄꯣꯠꯁꯤ ꯔꯤꯏꯟꯁꯔꯠ ꯇꯧꯁꯤꯜꯂꯛꯄꯗꯨꯅ ꯃꯁꯤꯒꯨꯝꯕ ꯄꯣꯠ ꯍꯦꯟꯅ ꯑꯦꯁꯀꯦꯂꯦꯠ ꯇꯧꯔꯛꯄ, ꯒꯚꯔꯟꯃꯦꯟꯠꯒꯤ ꯄꯣꯠꯇ ꯍꯦꯗꯦꯛ ꯑꯣꯏꯕ, ꯒꯚꯔꯟꯃꯦꯟꯠꯒꯤ ꯑꯦꯗꯃꯤꯅꯤꯁꯇ꯭ꯔꯦꯁꯟꯗ ꯃꯗꯨ ꯒꯨꯗ ꯒꯚꯔꯅꯦꯟꯁ ꯂꯩꯍꯟꯗꯕꯗ ꯃꯇꯦꯡ ꯄꯥꯡꯕ ꯃꯁꯤꯅꯁꯨ ꯑꯣꯏ꯫ ꯃꯗꯨ ꯁꯤꯒꯤ ꯄꯣꯠꯁꯤꯡꯁꯤꯅꯦꯕ ꯑꯩꯈꯣꯏꯅ ꯄꯣꯂꯤꯇꯤꯀꯦꯜ ꯃꯤꯁꯇꯦꯛ ꯅꯠꯇꯦ, it's political blunder ꯊꯣꯛꯍꯟꯕ ꯀꯥꯡꯕꯨꯁꯤꯡꯅ ꯍꯥꯏꯔꯤꯁꯦ ꯑꯩꯈꯣꯏ ꯁ꯭ꯋꯥꯏꯗꯅꯤ꯫